ꯒꯤ ꯂꯝꯕꯤꯁꯦ ꯐꯖꯕ꯭ꯔꯥ ꯌꯦꯡꯒꯦ ꯇꯧꯕꯅꯤ ꯗꯤꯋꯥꯂꯤ ꯃꯅꯨꯡꯒꯤ ꯇ꯭ꯔꯥꯐꯤꯛꯇꯤ ꯌꯥꯝ ꯆꯤꯟꯕ ꯑꯣꯏꯗꯦ ꯏꯚꯤꯅꯤꯡ ꯑꯣꯏꯔꯒꯁꯨ ꯁꯤ ꯐꯖꯩꯅꯦ ꯐꯖꯗ꯭ꯔꯣ ꯇꯣ ꯊꯥꯏꯅ ꯑꯩꯈꯣꯏ ꯐꯛꯆꯦꯠ ꯀꯩꯅꯣ ꯇꯧꯔꯒ ꯑꯩꯈꯣꯏ ꯐꯝꯅꯔꯝꯕꯗꯣ ꯃꯣꯏ ꯁ꯭ꯋꯥꯏꯒꯤ ꯑꯣꯏ ꯃꯌꯥꯝ ꯉꯥꯏꯃꯤꯟꯅꯁꯤ ꯌꯧꯗꯣꯔꯦ DLF ꯃꯣꯜ ꯈꯔ ꯑꯗꯨꯝ ꯂꯝꯍꯥꯡ ꯑꯣꯏꯅ ꯇꯧꯋꯦꯀꯣ ꯗꯦꯜꯂꯤꯒꯤ ꯑꯗꯨꯃꯥꯏꯅ ꯇꯧꯗꯦꯀꯣ ꯑꯗꯣ ꯏꯪꯗꯤ ꯏꯪꯉꯦꯉꯣ ꯗꯦꯜꯂꯤꯗ ꯍꯦꯟꯅ ꯁꯤꯅ ꯏꯪ ꯆꯤꯛꯑꯦꯕ ꯋꯥꯎ ꯑꯥꯏꯗꯣ ꯀꯩꯅꯣꯗꯤ ꯎꯗ꯭ꯔꯦ ꯈꯪꯗ꯭ꯔꯦ ꯁꯤ ꯐꯦꯔꯤꯒꯨꯝꯕ ꯑꯃꯗꯤ ꯂꯩꯔꯦ ꯃꯃꯥꯡ ꯀꯔꯤꯅꯣ ꯁꯤꯁꯨ ꯁꯤ ꯐꯣꯟꯗꯣ ꯄꯥꯏꯔ ꯂꯧꯕꯒ ꯌꯥꯕ꯭ꯔꯥ ꯌꯦꯡꯉꯣ ꯗꯤꯋꯥꯂꯤ ꯐꯖꯅ ꯁꯦꯝꯅꯔꯦ ꯐꯖꯔꯅꯤ ꯗꯤꯋꯥꯂꯤꯒꯤ ꯅꯠꯇ꯭ꯔꯥ ꯃꯣꯜ ꯌꯧꯔꯒ ꯑꯣꯏꯅ ꯅꯝꯃꯁꯤꯔꯥ ꯀꯣ ꯁꯤꯗꯩ ꯐꯔꯦ ꯃꯣꯜ ꯌꯧꯔꯒ ꯑꯣꯏꯅ ꯅꯝꯖꯔꯒꯦ ꯍꯧꯖꯤꯛꯀꯤ ꯑꯣꯏꯅꯗꯤ ꯕꯥꯏ